ꯌꯥꯔꯦ, ꯃꯨꯊꯠꯂꯣ꯫ ꯁꯥꯎꯟ ꯃꯨꯊꯠꯂꯣ꯫ ꯃꯨꯊꯠꯂꯦ, ꯃꯨꯊꯠꯂꯦ꯫ ꯏꯆꯥ ꯅꯨꯄꯥꯒꯤ ꯃꯤꯃꯤꯒ ꯆꯥꯛꯀ ꯉꯧꯕ ꯂꯣꯏꯔꯦ꯫ ꯑꯩ ꯌꯦꯔꯨꯝ ꯍꯧꯕꯤꯒꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯏꯆꯥꯅꯨꯄꯥ ꯁ꯭ꯀꯨꯜ ꯆꯠꯅꯕ ꯊꯧꯔꯥꯡ ꯇꯧꯔꯤ꯫ ꯉꯁꯤ ꯀꯩꯒꯤ ꯁꯨꯇꯤ ꯂꯩꯔꯤꯅꯣ? ꯀꯩꯝ ꯂꯩꯇꯦꯗ, ꯃꯣꯏꯒꯤ ꯍꯥꯏꯗꯤ ꯀꯦꯂꯦꯟꯗꯔꯗ ꯃꯌꯥꯡꯒꯤꯔ ꯀꯩꯒꯤꯅꯣ? ꯑꯧ, ꯃꯌꯥꯡꯒꯤ ꯑꯃ ꯂꯩꯕ ꯃꯥꯜꯂꯦ, ꯑꯩꯈꯣꯏꯒꯤ ꯀꯩꯅꯣ꯫ ꯑꯗꯣ ꯁꯨꯝ ꯍꯥꯏꯗꯤ ꯖꯦꯅꯔꯦꯜ ꯍꯣꯂꯤꯗꯦ ꯁ꯭ꯇꯦꯠ, ꯍꯥꯏꯗꯤ ꯁꯦꯟꯇ꯭ꯔꯦꯜ ꯍꯣꯂꯤꯗꯦꯗꯤ ꯑꯣꯏꯔꯝꯃꯣꯏꯕꯀꯣ꯫ ꯑꯩꯈꯣꯏꯒꯤ ꯀꯦꯂꯦꯟꯗꯔ ꯐꯣꯡꯉꯤꯕ ꯃꯤꯗꯨꯅ ꯀꯩꯅꯣꯝꯃ ꯂꯩꯔꯦꯅ ꯃꯌꯥꯝꯅ ꯄꯥꯡꯊꯣꯛꯅꯗꯕ ꯐꯦꯁꯇꯤꯚꯦꯜꯅꯤ ꯈꯪꯗꯦ, ꯑꯗꯨ ꯂꯩꯔꯦꯅ ꯄꯪꯍꯥꯞꯇ ꯍꯥꯞꯆꯤꯜꯂꯝꯕ ꯑꯣꯏꯔꯝꯒꯅꯦꯕ ꯑꯇꯣꯞꯄ ꯁ꯭ꯇꯦꯠꯀꯤ꯫ ꯃꯤ ꯉꯥꯡꯉꯤꯁꯦ ꯇꯥꯎꯕ꯫ ꯀꯔꯤ? ꯒꯨꯖꯔꯥꯠꯀꯤ ꯊꯥꯏ ꯍꯥꯏꯕ꯫ ꯑꯗꯨꯅ ꯑꯗꯨꯅꯦ, ꯃꯤ ꯑꯇꯣꯞꯄꯒꯤ ꯁ꯭ꯇꯦꯠꯀꯤ, ꯀꯩꯅꯣꯝꯃ ꯂꯩꯔꯝꯗꯧ ꯃꯥꯜꯂꯦ꯫ ꯃꯤ ꯑꯇꯣꯞꯄꯒꯤ ꯁ꯭ꯇꯦꯠꯀꯤ ꯑꯣꯏꯔꯝꯒꯅꯤ ꯍꯥꯏꯁꯤꯗꯤ ꯑꯩꯅ꯫ ꯄꯥ, ꯅꯣꯏꯗꯤ ꯅꯨꯡꯉꯥꯏꯅꯤ, ꯌꯨꯝꯗ ꯂꯩꯍꯧꯔꯒꯦꯅꯦ꯫ ꯍꯥ, ꯕꯕꯥꯅ ꯍꯥꯏꯕꯗꯣ ꯍꯧꯖꯤꯛ ꯌꯥꯝ ꯅꯨꯡꯉꯥꯏꯅꯤꯡꯉꯤꯗꯤ ꯍꯌꯦꯡ ꯆꯥꯎꯔꯀꯥꯟꯗ ꯈꯪꯉꯛꯀꯅꯤ ꯑꯗꯣ꯫ ꯉꯔꯥꯡ ꯍꯥꯏꯕꯗꯣ ꯑꯩꯅ, ꯑꯩꯒꯤ ꯐꯖꯕ ꯗꯥꯏꯂꯣꯛ꯫ ꯄꯄꯥ, ꯅꯪꯒꯤ ꯉꯁꯤ ꯁꯨꯇꯤ ꯊꯥꯕ꯭ꯔꯣ? ꯊꯥꯗꯦ, ꯆꯠꯇꯣꯏꯅꯦ꯫ ꯅꯪꯒꯤ ꯈꯣꯡ ꯃꯣꯖꯥꯗꯣ ꯌꯥꯗ꯭ꯔꯦ ꯏꯕꯨꯡꯉꯣ꯫ ꯅꯪ ꯁꯤ ꯀꯩ ꯀꯩꯅꯣ ꯁꯨꯔꯕꯣ? ꯁꯨꯔꯝꯃꯅꯤ꯫ ꯃꯥꯒꯤ ꯕꯣꯇꯜꯗꯣ ꯑꯝꯇ ꯆꯦꯛ ꯇꯧꯅꯦ, ꯑꯩꯗꯤ ꯏꯁꯤꯡ ꯍꯟꯗꯦ ꯉꯁꯤꯒꯤ꯫ ꯕꯣꯇꯜ ꯌꯥꯎꯗꯦ ꯃꯥꯒꯤ ꯕꯣꯇꯜ꯫ ꯃꯅꯨꯡꯗ ꯌꯥꯎꯔꯝꯒꯅꯤ꯫ ꯂꯥꯎ, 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 ꯆꯠꯂꯁꯤ꯫ ꯊꯦꯡꯉꯅꯤ꯫ ꯑꯣꯟꯅꯔꯦ꯫ ꯁꯤ ꯄꯥꯏꯌꯨꯁꯦ, ꯑꯅꯣꯞꯁꯦ꯫ ꯖꯔꯁꯤꯗꯨꯗ ꯁꯦꯝꯕꯤꯌꯨ꯫ ꯖꯔꯁꯤꯗꯨ꯫ ꯀꯨꯝꯃꯨ, ꯀꯨꯝꯃꯨ꯫ ꯕꯥꯏ ꯕꯥꯏ꯫ ꯍꯣꯔꯦꯟ ꯑꯗꯨꯝ ꯉꯥꯏꯔꯝꯃꯨꯀꯣ, ꯉꯥꯏꯍꯥꯛ ꯑꯣꯏꯔꯁꯨꯀꯣ꯫ ꯏꯆꯥꯅꯨꯄꯥ ꯊꯤꯟꯕꯤꯔꯨꯔꯦ ꯀꯣ꯫ ꯑꯃꯨꯛ ꯑꯩꯈꯣꯏ ꯑꯃꯨꯛ ꯊꯕꯛ ꯏꯟꯈꯥꯡ ꯆꯠꯅꯅꯕ ꯇꯌꯥꯔꯤ ꯇꯧꯔꯤ꯫ ꯀꯔꯤꯅꯣ? ꯍꯧꯗꯣꯡꯁꯤꯗꯤ ꯌꯥꯝ ꯇꯣꯏ ꯇꯣꯏꯅ ꯍꯣꯠꯂꯤ꯫ ꯑꯩꯅ ꯉꯁꯥꯏ ꯏꯁꯤꯡ ꯍꯩꯖꯤꯜꯂꯝꯃꯤꯅꯦ꯫ ꯂꯩꯔꯣ? ꯁꯤꯗ꯫ ꯁꯤꯁꯨ, ꯁꯤ ꯍꯣꯠꯂꯤꯁꯤ ꯎꯕ꯭ꯔꯥ? ꯁꯤ ꯍꯣꯠꯂꯤꯕ, ꯁꯤ ꯍꯣꯠꯂꯤꯕ, ꯁꯤ ꯍꯣꯠꯂꯤꯕ, ꯁꯤꯁꯨ ꯍꯨꯠꯂꯝꯃꯤ꯫ ꯁꯤꯗ ꯄꯥꯝꯕꯤ ꯑꯃ ꯅꯣꯏ ꯃꯥꯅ ꯊꯥꯕ ꯊꯥꯔꯝꯒꯅꯤ, ꯑꯩꯈꯣꯏ ꯃꯥ ꯂꯣꯏ ꯇꯠꯈ꯭ꯔꯦ꯫ ꯁꯤ ꯁꯤꯔꯦ꯫ ꯁꯤꯔꯦ ꯍꯥꯏꯕ, ꯍꯣꯠꯂꯝꯃꯦ ꯍꯥꯏꯕ꯫ ꯑꯩꯅ ꯈꯣꯠꯆꯜꯂꯤꯅꯦꯕ꯫ ꯁꯤ ꯀꯔꯤꯅꯣ ꯈꯣꯠꯂꯤ ꯉꯁꯤꯗ? ꯁꯦꯟꯗ꯭ꯔꯥꯡꯅ ꯃꯥꯜꯂꯦ꯫ ꯅꯣꯏ ꯃꯤ, ꯅꯣꯏ ꯃꯥꯅꯁꯨ ꯍꯥꯏꯕꯗꯣ ꯁꯤꯁꯨ ꯈꯣꯠꯂꯤꯗꯣ, ꯁꯤꯁꯨ ꯈꯣꯠꯂꯤꯗꯣ꯫ ꯁꯦꯟꯗ꯭ꯔꯥꯡꯅ ꯃꯥꯜꯂꯦ꯫ ꯈꯣꯠꯂꯤꯁꯦ꯫ ꯑꯗ ꯑꯩꯅ ꯏꯁꯤꯡ ꯆꯥꯏꯁꯜꯂꯗꯤ ꯈꯣꯠꯂꯣꯏꯗ꯭ꯔꯥꯅ ꯍꯧꯖꯤꯛꯇ ꯑꯌꯨꯛꯇ ꯆꯥꯏꯁꯜꯂꯝꯃꯤ꯫ ꯁꯤꯁꯨ ꯀꯩꯅꯣ ꯅꯣꯏ ꯏꯃꯥ ꯊꯥꯗꯗꯤ ꯐꯖꯅ ꯍꯧꯔꯕꯅꯦ, ꯑꯗꯨ ꯀꯪꯍꯜꯂꯝꯃꯤ ꯅꯣꯏ ꯈꯣꯠꯂꯤ꯫ ꯑꯗꯨꯅꯦ ꯑꯩꯅ ꯅꯍꯥꯟ ꯁꯤ ꯊꯥꯔꯛꯄꯗꯤ ꯁꯤꯗꯒꯤ ꯐꯨꯑꯒ ꯐꯖꯅ ꯊꯥꯔꯛꯄ꯫ ꯂꯩꯅꯦꯕ ꯅꯠꯇ꯭ꯔꯥ? ꯑꯃꯠꯇ ꯂꯩꯔꯝꯗꯦ꯫ ꯂꯩ ꯑꯃꯠꯇ ꯂꯩꯔꯝꯗꯕ ꯍꯥꯏꯇꯥꯔꯦ꯫ ꯑꯗꯨꯗ ꯁꯦꯟꯗ꯭ꯔꯥꯡ ꯎꯆꯦꯛꯅ ꯈꯣꯠꯂꯤꯔꯥ, ꯀꯩꯅꯣꯅ ꯈꯣꯠꯂꯤꯔꯥ, ꯒ꯭ꯌꯥꯟ ꯇꯥꯗ꯭ꯔꯦ꯫ ꯃꯆꯥ ꯃꯆꯥꯗꯨꯅ ꯐꯔꯅꯤ, ꯑꯩ ꯁꯤꯗ ꯍꯥꯟꯗ꯭ꯔꯕꯅꯤ꯫ ꯑꯗꯨꯅꯦ, ꯁꯤꯗꯒꯤ ꯑꯗꯨꯝ ꯀꯟꯗꯨ ꯂꯩꯔꯝꯅꯤꯅꯕ꯫ ꯏꯁꯤꯡꯁꯨ ꯌꯥꯝ ꯀꯩꯅꯣ ꯇꯧꯕꯅꯤ꯫ ꯍꯌꯦꯡ ꯑꯩꯅ ꯏꯁꯤꯡ ꯂꯥꯛꯀꯥꯟꯗ ꯏꯁꯤꯡ ꯀꯥꯞꯁꯤꯜꯍꯧꯅꯕ ꯈꯟꯕꯅꯤꯗ꯫ ꯆꯦꯆꯦ, ꯅꯪ ꯍꯤꯟꯖꯥꯡꯁꯤ ꯁꯧꯕ꯭ꯔꯥ ꯀꯩꯅꯣꯝ ꯇꯧꯋꯤꯗ꯫ ꯌꯥꯔꯕꯣ? 1 ꯃꯤꯅꯤꯠ 40 ꯆꯠꯈ꯭ꯔꯦ꯫ ꯀꯣ, ꯏꯆꯥꯅꯨꯄꯥ ꯂꯧꯔꯨꯈꯤꯒꯦ, ꯉꯥꯏ ꯂꯩꯔꯝꯃꯅꯤ ꯃꯃꯥꯟꯅꯕꯁꯤꯡꯒ ꯉꯥꯏꯔꯒꯕꯀꯣ꯫ ꯑꯗꯨꯕꯨ ꯆꯔꯨ ꯄꯨꯔ ꯆꯠꯂꯤꯕ ꯒꯥꯔꯤꯁꯤꯅ ꯕꯦꯔꯥ ꯀꯥꯗꯨ ꯃꯥꯜꯂꯤꯗ ꯇꯧꯔꯤꯁꯦ꯫ ꯃꯥꯡ ꯇꯣꯡꯉꯣ ꯂꯥꯛꯑꯣ꯫ ꯌꯥꯔꯕ? ꯍꯨꯃꯥꯡ ꯁꯧꯗ꯭ꯔꯣ ꯅꯪꯕꯣ? ꯆꯥꯛ ꯂꯥꯝꯗ꯭ꯔꯣ? ꯍꯥ? ꯆꯥꯛ ꯂꯥꯝꯃꯦ? ꯑꯁꯤꯗ ꯆꯤꯛꯀꯟ ꯊꯣꯛꯑꯝꯃꯒꯅ ꯆꯤꯛꯀꯟ ꯂꯩꯕꯤꯔꯒꯦꯀꯣ꯫ ꯊꯣꯛꯑꯝꯗ꯭ꯔꯒꯗꯤ ꯎꯄꯥꯏ ꯂꯩꯇꯦ ꯏꯕꯨꯡꯉꯣ꯫ ꯕꯥꯏ ꯕꯥꯏ꯫ ꯀꯅꯥꯅꯣ? ꯈꯪꯗꯦ꯫ ꯍꯨꯃꯥꯡ ꯁꯧꯋꯦꯗ ꯌꯥꯗ꯭ꯔꯦꯗ꯫ ꯅꯪꯕꯨ ꯖꯔꯁꯤ ꯂꯤꯠꯇꯨꯕꯨ ꯍꯨꯃꯥꯡ ꯁꯧꯗ꯭ꯔꯣ? ꯑꯩꯕꯨꯗꯤ ꯍꯨꯃꯥꯡ ꯀꯥꯡꯉꯦ꯫ ꯍꯥ? ꯍꯨꯃꯥꯡ ꯁꯧꯗ꯭ꯔꯕ? ꯊꯦꯡꯅ ꯂꯥꯛꯄꯁꯦ ꯀꯃꯥꯏꯅ ꯇꯧꯒꯦ? ꯅꯨꯡꯉꯥꯏꯔꯤꯕꯣ? ꯅꯨꯡꯉꯥꯏ꯫ ꯑꯁꯤ ꯑꯃꯨꯛ, ꯑꯁꯤꯒꯤ ꯃꯆꯤꯟꯗꯣ ꯂꯩꯕꯥꯛ ꯑꯃꯨꯛ ꯊꯥ ꯂꯩꯔꯝꯃꯦ꯫ ꯑꯗꯨꯗ ꯑꯃꯨꯛ ꯃꯇꯝ ꯈꯔ ꯀꯨꯏ ꯆꯪꯉꯦ꯫ ꯑꯗꯨꯅ ꯌꯦꯟ ꯗꯨꯀꯥꯟ ꯈꯔ ꯍꯥꯡꯉꯝꯗ꯭ꯔꯦ꯫ ꯀꯩ ꯇꯥꯏ? ꯌꯦꯔꯨꯝꯒ ꯕꯨꯖꯤꯌꯥꯒꯗ꯫ ꯍꯥꯏꯐꯦꯠꯇ ꯍꯩꯖꯤꯟꯅꯤ꯫ ꯍꯩꯗꯤ ꯁ꯭ꯋꯥꯏꯗ꯫ ꯁ꯭ꯋꯥꯏꯗ ꯍꯩ꯫ ꯀꯩꯅꯣ? ꯍꯥꯎꯕ꯭ꯔꯥ? ꯌꯦꯟꯗꯒꯤ ꯁꯤꯅꯦ, ꯁꯤꯒꯤ ꯀꯝꯕꯤꯅꯦꯁꯟꯁꯤꯅ ꯍꯦꯟꯅ ꯍꯥꯎꯇ꯭ꯔꯣ? ꯁꯒꯣꯜꯍꯋꯥꯏ ꯊꯣꯡꯕ ꯑꯃꯒ, ꯚꯨꯖꯤꯌꯥ ꯈꯔꯒ, ꯌꯦꯔꯨꯝꯒ꯫ ꯆꯥꯔꯣ꯫ ꯑꯗꯨꯅ 2 ꯃꯤꯅꯤꯠ 15, 2 ꯃꯤꯅꯤꯠ 15 ꯆꯠꯁꯟꯈ꯭ꯔꯦ꯫ ꯉꯁꯤꯗꯤ ꯃꯃꯥ ꯊꯕꯛ ꯊꯤ ꯆꯤꯜꯂꯝꯒꯅꯤ ꯃꯥ꯫ ꯑꯣꯐꯤꯁꯇ ꯊꯕꯛ ꯌꯥꯝ ꯌꯥꯝ ꯂꯩꯅ ꯍꯥꯏꯕꯅꯤ꯫ ꯌꯦꯡꯈ꯭ꯔꯦ꯫ ꯀꯗꯥꯏꯅꯣ? ꯏꯀ꯭ꯂꯤꯞꯁ ꯊꯣꯛꯑꯦꯀꯣ? ꯀꯗꯥꯏ? ꯑꯣ꯫ ꯀꯦꯃꯦꯔꯥꯗꯗꯤ ꯎꯗ꯭ꯔꯦꯍꯦ꯫ ꯑꯥꯗ ꯑꯩꯈꯣꯏꯒꯤ ꯏꯀ꯭ꯂꯤꯞꯁ ꯊꯣꯛꯑꯦꯕꯀꯣ꯫ ꯊꯥꯁꯤꯗ ꯄꯣꯁ ꯇꯥꯕꯩ ꯋꯥꯅꯤꯗ꯫ ꯑꯗꯨꯅ ꯊꯣꯛꯏꯁꯦ ꯂꯨꯅꯔ ꯏꯀ꯭ꯂꯤꯞꯁꯅꯦꯕꯀꯣ꯫ ꯌꯦꯡꯕꯗ ꯌꯥꯝ ꯐꯖꯩ꯫ ꯑꯗꯣ ꯀꯦꯃꯦꯔꯥꯗꯗꯤ ꯖꯁꯇꯤꯐꯥꯏ ꯇꯧ ꯉꯝꯗ꯭ꯔꯦ꯫ ꯑꯗꯣ ꯃꯌꯥꯝ ꯌꯦꯡꯕꯤꯍꯧꯕ ꯌꯥꯎꯔꯒꯗꯤ ꯌꯥꯝ ꯐꯔꯦ꯫ ꯑꯗꯣ ꯌꯦꯡꯍꯧꯗ꯭ꯔꯒꯁꯨ ꯑꯩꯒꯤ ꯕ꯭ꯂꯣꯛ ꯌꯦꯡꯉꯀꯥꯟꯗ ꯈꯪꯉꯛꯑꯒꯗꯤ ꯀꯩꯝꯇ ꯎꯄꯥꯏ ꯂꯩꯇ꯭ꯔꯦ꯫ ꯀꯩꯅꯣꯗ ꯂꯨꯅꯔ ꯏꯀ꯭ꯂꯤꯞꯁ ꯂꯣꯏꯔꯝꯃꯅꯦꯕꯀꯣ ꯑꯩꯒꯤ ꯕ꯭ꯂꯣꯛ ꯌꯦꯡꯉꯛꯄ ꯀꯥꯟꯗꯗꯤ꯫ ꯑꯕꯨꯡꯉꯣ, ꯖꯦꯀꯦꯠ ꯑꯃ ꯂꯤꯠꯁꯤꯜꯂꯣꯃꯤ ꯅꯪꯕꯣ, ꯂꯣꯛ ꯈꯔ ꯈꯨꯏꯃꯤ ꯅꯪꯕꯣ꯫ ꯃꯌꯥꯝ, ꯍꯧꯖꯤꯛ ꯄꯨꯡ 8 ꯃꯤꯅꯤꯠ 45 ꯇꯥꯁꯟꯈ꯭ꯔꯦ, ꯄꯨꯡ 9 ꯇꯥꯗꯣꯔꯦꯀꯣ꯫ ꯉꯁꯤꯗꯤ ꯆꯥꯛꯁꯨ ꯈꯔ ꯉꯟꯅ ꯆꯥꯊꯣꯛꯑꯦ, 6 ꯃꯤꯅꯤꯠ 15, 6:30 ꯇꯥꯔꯝꯗꯥꯏ ꯁ꯭ꯋꯥꯏꯗ꯫ ꯑꯗꯨꯒꯤ ꯃꯇꯨꯡꯗ ꯑꯃꯨꯛ ꯉꯁꯥꯏꯗꯒꯤ ꯑꯗꯨꯝ ꯍꯥꯏꯗꯤ ꯂꯦꯞꯇꯣꯞꯇ ꯍꯥꯏꯗꯤ ꯅꯣꯠꯁ ꯅꯨꯡ ꯁꯦꯝꯕ ꯈꯣꯠꯄ, ꯑꯗꯒꯤ ꯑꯇꯣꯞꯄ ꯃꯌꯥꯝ ꯑꯃ ꯑꯩ ꯒꯨꯒꯜ ꯁꯔꯆ ꯇꯧ ꯈꯣꯠꯇꯅ ꯈꯔ ꯇꯧ ꯂꯩꯔꯨꯔꯦ꯫ ꯑꯗꯨ ꯃꯌꯥꯝ, ꯑꯩ ꯍꯧꯖꯤꯛ 35K, ꯅꯍꯥꯟꯅꯕꯨꯗꯤ ꯍꯦꯟꯈ꯭ꯔꯦ꯫ ꯑꯗꯨ ꯍꯦꯛꯇ ꯑꯩꯁꯦ ꯕ꯭ꯂꯣꯛ ꯍꯧꯔꯛꯄ ꯀꯥꯟꯗ ꯃꯌꯥꯝꯗ, ꯍꯥꯏꯗꯤ ꯃꯌꯥꯝꯅ ꯁꯞꯄꯣꯔꯠ ꯇꯧꯕꯒꯤꯗꯃꯛꯇ, ꯍꯥꯏꯗꯤ ꯃꯌꯥꯝꯗ ꯑꯩꯅ thank you ꯍꯥꯏꯒꯦꯅ ꯇꯧꯕꯁꯦ ꯍꯦꯛꯇ ꯀꯥꯎꯊꯣꯛꯄ ꯕ꯭ꯂꯣꯛ ꯍꯧꯔꯛꯄ ꯀꯥꯟꯗꯀꯣ꯫ ꯑꯗꯨꯅ ꯉꯁꯤ ꯕ꯭ꯂꯣꯛ ꯂꯣꯏꯁꯤꯜꯂꯛꯄ ꯀꯥꯟꯗ ꯌꯥꯝ ꯇꯞꯅ ꯑꯣꯏꯔꯁꯨ ꯑꯩꯒꯤ ꯁꯕꯁꯀ꯭ꯔꯥꯏꯕꯔꯒꯤ ꯃꯁꯤꯡꯁꯦ ꯍꯧꯖꯤꯛ 35K ꯍꯦꯟꯗꯣꯔꯛꯑꯦ ꯀꯣ, ꯃꯌꯥꯝꯅ ꯅꯨꯡꯁꯤꯕꯤꯕꯗꯒꯤ꯫ ꯑꯗꯨꯅ ꯃꯌꯥꯝ ꯌꯦꯡꯕꯤꯔꯤꯕ ꯃꯌꯥꯝꯕꯨ ꯃꯤꯔꯥꯡ ꯃꯍꯨꯝ ꯐꯦꯃꯤꯂꯤꯗꯒꯤ thank you ꯍꯥꯏꯖꯔꯤꯀꯣ꯫ ꯑꯗꯨꯝ ꯃꯇꯨꯡ ꯇꯥꯕꯁꯨ ꯑꯗꯨꯝ ꯁꯞꯄꯣꯔꯠ ꯇꯧꯕꯤꯈꯤꯒꯅꯤꯅ ꯈꯜꯂꯤ꯫ ꯑꯗꯨꯝ ꯇꯧꯕꯤꯌꯣ ꯀꯣ꯫ ꯌꯥꯝ ꯅꯨꯡꯉꯥꯏ꯫ ꯑꯩꯁꯨ ꯇꯞꯅ ꯇꯞꯅ ꯑꯗꯨꯝ 100Kꯒꯁꯤꯗꯤ ꯊꯥꯗꯗꯤ ꯍꯥꯏꯅꯔꯒꯨꯝꯁꯦ, ꯆꯍꯤ ꯀꯌꯥ ꯂꯩꯔꯒ ꯌꯧꯔꯛꯇꯣꯏꯅꯣꯁꯨ ꯑꯩꯁꯨ ꯍꯥꯏ ꯉꯝꯗꯦꯕꯀꯣ꯫ ꯃꯤ ꯑꯇꯣꯞꯄꯅꯒ, ꯑꯇꯣꯞꯄ ꯃꯤꯅ ꯍꯥꯏꯇꯥꯔꯦꯅꯦ, ꯑꯁ, ꯃꯣꯏꯅꯗꯤ ꯅꯣꯛꯅꯤꯡꯉꯝꯒꯅꯦꯕꯀꯣ꯫ "ꯑꯁ, ꯅꯨꯡꯇꯤꯒꯤꯁꯨ ꯕ꯭ꯂꯣꯛ ꯊꯥꯒꯠꯂꯤꯕ, ꯑꯗꯨꯒ ꯁꯕꯁꯀ꯭ꯔꯥꯏꯕꯔꯁꯤꯗꯤ ꯇꯤꯠ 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 ꯇꯧꯔ ꯆꯠ ꯂꯩꯔꯦꯅꯦꯕꯀꯣ"꯫ ꯑꯗꯨꯕꯨ ꯃꯗꯨ ꯇꯧꯔꯦ ꯍꯥꯏꯔꯒꯁꯨ ꯑꯩꯉꯣꯟꯗ ꯑꯩꯒꯤ ꯅꯤꯡꯍꯟꯅꯕ ꯑꯃꯗꯤ ꯑꯩ ꯂꯩꯇ꯭ꯔꯤꯗꯅꯀꯣ꯫ ꯍꯧꯖꯤꯛ ꯐꯥꯎꯒꯤꯗꯤ ꯑꯩ ꯀꯩꯝ ꯂꯩꯇ꯭ꯔꯤꯀꯣ꯫ ꯑꯗꯨꯅ ꯂꯩꯇ꯭ꯔꯤ ꯐꯥꯎꯕ ꯑꯩ ꯑꯗꯨꯝ ꯇꯧꯈꯤꯒꯅꯤ, ꯑꯩ ꯑꯗꯨꯝ ꯕ꯭ꯂꯣꯛ ꯊꯥꯒꯠꯂꯛꯈꯤꯅꯤ ꯀꯣ꯫ ꯍꯌꯦꯡ ꯃꯇꯝ ꯑꯃꯗ ꯑꯩꯒꯤ ꯊꯕꯛ ꯌꯥꯝꯅ ꯆꯤꯟꯖꯤꯜꯂꯛꯄ, ꯑꯍꯟ ꯑꯣꯏꯁꯤꯜꯂꯛꯄ ꯀꯣ, ꯉꯝꯃꯛꯇꯕ ꯃꯇꯥꯡ ꯌꯥꯎꯔꯛꯇꯕꯁꯨ ꯌꯥꯎꯔꯛꯀꯅꯤ, ꯌꯥꯎꯔꯛꯑꯣꯏ ꯈꯪꯄꯣꯠꯇꯦꯀꯣ꯫ ꯏꯐ ꯌꯥꯎꯔꯛꯑꯒꯅ ꯌꯥꯎꯔꯛꯑꯦꯀꯣ, ꯃꯗꯨ ꯀꯥꯟꯗ ꯑꯃꯨꯛ ꯈꯟꯅꯕ ꯇꯥꯏ꯫ ꯑꯗꯣ ꯍꯧꯖꯤꯛꯀꯤ ꯑꯣꯏꯅꯗꯤ ꯑꯩꯅ ꯍꯥꯏꯖꯤꯅꯤꯅꯦ, ꯑꯩꯒꯤ ꯚ꯭ꯌꯨꯁ ꯌꯥꯝꯅ ꯐꯪꯕ ꯐꯪꯗꯕ, ꯑꯩꯒꯤ ꯁꯕꯁꯀ꯭ꯔꯥꯏꯕꯔ ꯄꯨꯔꯥ ꯊꯦꯡꯒꯨ ꯈꯨꯆꯠꯅꯤꯀꯣ ꯆꯠꯂꯤꯁꯦ꯫ ꯆꯠꯆꯔꯒꯁꯨ ꯑꯩꯉꯣꯟꯗ ꯅꯤꯡꯍꯟꯅꯕ ꯂꯩꯇꯈꯩ ꯑꯩꯅ ꯕ꯭ꯂꯣꯛ ꯊꯥꯒꯠꯂꯛꯏꯁꯦ ꯑꯩꯉꯣꯟꯗ ꯑꯩ ꯅꯨꯡꯉꯥꯏꯖꯕꯗꯨꯅꯦꯕꯀꯣ꯫ ꯍꯣꯏ, ꯆꯨꯝꯃꯤ, ꯌꯨꯇ꯭ꯌꯨꯕꯇꯒꯤ ꯄꯩꯁꯥ ꯇꯥꯜꯂꯤꯀꯣ, ꯇꯥꯟꯕꯁꯨ ꯌꯥꯝ ꯌꯥꯈ꯭ꯔꯦ꯫ ꯑꯗꯨ ꯑꯣꯏꯔꯒꯁꯨ ꯑꯩꯒꯤꯁꯤꯅ ꯍꯥꯏꯔꯒꯗꯤ ꯀꯩꯁꯨꯝ ꯇꯥꯟꯗꯒꯨꯝꯅꯦ ꯑꯩꯒꯤꯗꯤꯀꯣ꯫ ꯑꯩꯒꯤꯗꯤ ꯁꯤꯗꯒꯤ ꯂꯥꯛꯄ ꯄꯩꯁꯥꯁꯦ ꯊꯥꯕ ꯌꯥꯕ ꯄꯩꯁꯥ ꯅꯠꯇꯦꯕ ꯀꯣ꯫ ꯑꯩꯅꯒ ꯍꯥꯏꯗꯤ ꯅꯤꯡꯁꯤꯡꯉꯀꯥꯟꯗ ꯀꯥꯎꯊꯣꯛꯈ꯭ꯔꯀꯥꯟꯗꯒ ꯂꯥꯛꯄ ꯌꯥꯎꯋꯦꯕꯀꯣ꯫ ꯑꯩꯁꯦ ꯄꯩꯁꯥꯗ ꯈꯛꯇꯪ ꯗꯤꯄꯦꯟ ꯇꯧꯔꯒ ꯑꯩꯅ ꯇꯧꯔꯝꯕ ꯑꯣꯏꯔꯒꯗꯤ ꯑꯩꯒꯤ ꯍꯧꯖꯤꯛꯀꯤ ꯂꯩꯔꯤꯕ ꯑꯩꯒꯤ ꯆꯦꯅꯦꯜꯒꯤ ꯒ꯭ꯔꯣꯠꯁꯦ, ꯁꯕꯁꯀ꯭ꯔꯥꯏꯕꯔ ꯕꯦꯁꯇꯕꯨ ꯑꯣꯏꯔꯣ, ꯑꯗꯨꯒꯤ ꯚ꯭ꯌꯨꯁꯇꯕꯨ ꯑꯣꯏꯔꯣ, ꯑꯩ ꯅꯍꯥꯟꯅ ꯅꯤꯡꯉꯝꯅꯔꯝꯃꯅꯦꯕꯀꯣ꯫ ꯑꯗꯨ ꯑꯣꯏꯔꯒꯁꯨ ꯑꯩꯉꯣꯟꯗ ꯅꯨꯡꯉꯥꯏꯕ, ꯑꯩꯉꯣꯟꯗ ꯄꯥꯝꯖꯕ ꯑꯃ ꯁꯨꯝ ꯂꯩꯕꯅꯤꯅ ꯀꯣ, ꯑꯗꯨꯅꯅꯤ ꯑꯩ ꯑꯗꯨꯝ ꯊꯥꯒꯠꯂꯒ ꯃꯌꯥꯝꯗ ꯁꯤꯌꯔ ꯇꯧꯕꯤꯔꯤꯁꯦ꯫ ꯑꯗꯣ ꯃꯌꯥꯝꯅꯁꯨ ꯑꯗꯨꯝ ꯀꯃꯦꯟ ꯄꯤꯔꯛꯄ ꯑꯗꯨꯝ ꯌꯥꯎꯋꯦ ꯀꯣ, ꯑꯩꯅꯁꯨ ꯔꯤꯄ꯭ꯂꯥꯏ ꯇꯧꯗꯕ, ꯍꯥꯏꯕꯗꯤ ꯅꯣꯡꯃꯒꯤ ꯕ꯭ꯂꯣꯛ ꯂꯦꯞꯄꯤꯒꯅꯨ, ꯑꯗꯒꯤ ꯃꯤꯅꯤꯠ 2-3ꯗ ꯑꯣꯏꯔꯁꯨ, ꯊꯕꯛ ꯆꯤꯜꯂꯁꯨ ꯃꯤꯅꯤꯠ 5ꯗ ꯑꯣꯏꯔꯁꯨ ꯕ꯭ꯂꯣꯛ ꯅꯝꯕꯤꯔꯣ ꯈꯣꯠꯄꯤꯔꯣ ꯍꯥꯏꯕꯗꯣ, ꯑꯩ ꯃꯗꯨ ꯃꯗꯥꯏꯅ ꯍꯥꯏꯕꯤꯔꯛꯄꯗꯣ ꯌꯥꯝꯅꯁꯨ, ꯑꯗꯨꯒ ꯌꯥꯝꯅꯁꯨ ꯅꯨꯡꯉꯥꯏꯕꯁꯨ ꯄꯣꯛꯑꯦꯀꯣ꯫ ꯁꯨꯃꯥꯏꯅ ꯑꯩꯒꯤꯗꯃꯛꯇ ꯁꯨꯃꯥꯏꯅ ꯀꯩꯅꯣ ꯇꯧꯕꯤꯕ, ꯈꯟꯕꯤꯕ, ꯑꯩꯒꯤ ꯃꯤꯔꯥꯡ ꯍꯣꯝ ꯐꯦꯃꯤꯂꯤꯁꯤꯕꯨ ꯈꯟꯕꯤꯕ ꯈꯣꯠꯄꯤꯕ ꯑꯗꯨꯝ ꯂꯩꯀꯣ ꯍꯥꯏꯕꯒꯤ ꯄꯣꯠꯁꯤꯃ ꯑꯗꯨꯝ ꯑꯩꯉꯣꯟꯗ ꯅꯨꯡꯉꯥꯏꯖꯕ ꯄꯣꯛꯄ ꯍꯥꯏꯇꯥꯔꯦꯀꯣ꯫ ꯀꯣ, ꯑꯗꯨꯅ ꯑꯩ ꯍꯣꯠꯅꯒꯦ ꯁꯣꯏꯗꯅꯕ, ꯑꯗꯨ ꯑꯣꯏꯔꯒꯁꯨ ꯁꯝꯇꯥꯏꯝꯁ ꯍꯥꯏꯗꯤ ꯐꯔꯛ ꯇꯥꯕ ꯍꯥꯏꯒꯗ꯭ꯔꯥ, ꯃꯗꯨꯅ ꯌꯥꯎꯗꯕꯁꯨ ꯅꯠꯇꯦ, ꯑꯗꯨꯝ ꯌꯥꯎꯔꯛꯑꯦꯕꯀꯣ꯫ ꯑꯗꯨꯝꯕ ꯌꯥꯎꯔꯛꯑꯒꯗꯤ ꯑꯩꯅꯁꯨ ꯈꯤꯇꯪ ꯉꯝꯗꯕ ꯍꯥꯏꯇꯥꯔꯦ, ꯑꯗꯨꯒꯤꯅꯤꯗ ꯀꯣ꯫ ꯑꯗꯨꯅ ꯋꯥꯔꯧꯕꯤꯒꯅꯨ ꯃꯌꯥꯝ꯫ ꯑꯗꯨꯅ ꯑꯩ ꯉꯁꯤ ꯕ꯭ꯂꯣꯒꯇꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.